ꯗꯨꯀꯥꯟꯒꯤ ꯄꯣꯠꯁꯤ ꯑꯩꯒꯤꯁꯤ ꯇꯦꯛꯊꯔꯛꯄꯅꯤꯅ, ꯏꯁꯤꯡꯅꯤꯅ, ꯑꯗꯣ ꯌꯥꯝꯗ꯭ꯔꯕꯗ ꯂꯨꯄꯥ ꯂꯥꯈ 4-5ꯃꯨꯛꯀꯤ ꯑꯦꯚꯔꯦꯖ ꯑꯗꯨꯃꯥꯏꯅ ꯑꯗꯨꯝ ꯑꯩꯉꯣꯟꯗꯒꯤꯁꯨ ꯃꯥꯡꯈ꯭ꯔꯦ꯫ ꯑꯩꯈꯣꯏꯒꯤꯁꯤ 31ꯗ ꯑꯩꯈꯣꯏꯒꯤ ꯅꯣꯡ ꯀꯟꯅ ꯆꯨꯔꯛꯄꯅ ꯃꯔꯝ ꯑꯣꯏꯔꯒ ꯑꯩꯈꯣꯏꯒꯤ ꯏꯝꯐꯥꯜ ꯇꯨꯔꯦꯟ ꯃꯔꯤꯟꯁꯤ ꯏꯁꯤꯡ ꯐꯨꯜ ꯑꯣꯏꯅ ꯂꯥꯛꯇꯨꯅ ꯑꯩꯈꯣꯏꯒꯤꯁꯤ ꯇꯨꯔꯦꯟꯁꯤ ꯏꯝꯐꯥꯜ ꯇꯨꯔꯦꯟ ꯇꯣꯔꯕꯥꯟꯒꯤ ꯈꯣꯡꯕꯥꯟ ꯍꯥꯏꯕ ꯇꯥꯔꯦ, ꯑꯗꯨꯗ ꯑꯩꯈꯣꯏꯒꯤꯁꯤ ꯀꯥꯏꯔꯛꯇꯨꯅ ꯑꯩꯈꯣꯏꯒꯤ ꯈꯨꯡꯒꯪꯁꯤꯗ ꯇꯥꯁꯜꯂꯛꯇꯅ ꯏꯁꯤꯡꯁꯤ ꯀꯥꯏꯗꯨꯅ ꯇꯥꯁꯜꯂꯛꯄꯗꯒꯤ ꯑꯩꯈꯣꯏꯒꯤ ꯂꯩꯀꯥꯏꯒꯤ ꯑꯃꯥꯡ ꯑꯇꯥ ꯊꯣꯛꯄ, ꯍꯥꯏꯗꯤ ꯑꯋꯥ ꯑꯅꯥ ꯇꯥꯕ ꯀꯌꯥꯁꯤꯕꯨ ꯑꯩꯈꯣꯏ ꯀꯩꯅꯣ ꯇꯧꯗꯨꯅ ꯑꯩꯈꯣꯏꯒꯤ ꯇꯥꯡ 31ꯗꯒꯤꯅ ꯑꯩꯈꯣꯏꯒꯤ ꯇꯥꯡ 4 ꯐꯥꯎꯁꯤ, ꯑꯩꯈꯣꯏ ꯉꯁꯤ ꯇꯥꯡ 3ꯅꯤ, ꯇꯥꯡ 3 ꯐꯥꯎꯁꯤ ꯑꯩꯈꯣꯏ ꯌꯥꯝ ꯋꯥꯅ ꯍꯣꯠꯅꯕꯅꯦ꯫ ꯉꯔꯥꯡ ꯈꯛꯇꯪ ꯂꯥꯛꯑꯒ ꯑꯩꯈꯣꯏꯒꯤ ꯈꯨꯔꯥꯏ ꯀꯦꯟꯗ꯭ꯔꯒꯤ ꯑꯩꯈꯣꯏꯒꯤ ꯍꯥꯟꯅ ꯃꯟꯇ꯭ꯔꯤ ꯑꯣꯏꯕꯤꯔꯝꯕ ꯑꯩꯈꯣꯏꯒꯤ ꯁꯣꯁꯤꯟꯗ꯭ꯔꯣꯅ ꯉꯔꯥꯡꯈꯛ ꯊꯤꯡꯕ ꯂꯣꯏꯁꯤꯟꯕꯤꯔꯝꯃꯦ꯫ ꯅꯨꯃꯤꯠ ꯍꯨꯝꯅꯤꯁꯤ ꯀꯟꯅ ꯍꯣꯠꯅꯗꯨꯅ ꯃꯥꯅ ꯇꯧꯕꯤꯗꯨꯅ ꯑꯩꯈꯣꯏꯒꯤ ꯃꯌꯥꯝꯒꯤ ꯄ꯭ꯔꯖꯥꯒꯤ ꯂꯩꯀꯥꯏꯒꯤ ꯑꯋꯥ ꯑꯅꯥ ꯈꯨꯗꯤꯡꯃꯛꯁꯤ ꯃꯥꯅ ꯀꯟꯕꯤꯔꯝꯃꯦ ꯍꯥꯏꯕ ꯑꯗꯨ ꯇꯥꯔꯦ꯫ ꯑꯗꯨꯒ ꯑꯩꯈꯣꯏꯒꯤ ꯂꯩꯀꯥꯏꯁꯤꯒꯤ ꯑꯃꯥꯡ ꯑꯇꯥꯁꯨ ꯌꯥꯝꯅ ꯊꯣꯛꯑꯦ꯫ ꯍꯥꯏꯕꯗꯤ ꯌꯨꯝ ꯀꯩꯅ ꯇꯦꯛꯄꯅꯆꯤꯡꯕ, ꯑꯗꯨꯒ ꯗꯨꯀꯥꯟꯁꯤꯡꯅ ꯑꯗꯒꯤ ꯁꯣꯛꯄ, ꯄꯣꯠ ꯆꯩ ꯃꯥꯡꯕꯅꯆꯤꯡꯕ, ꯑꯩ ꯏꯁꯥꯃꯛ ꯍꯧꯖꯤꯛ ꯍꯧꯖꯤꯛ ꯑꯩ ꯏꯁꯥꯃꯛꯀꯤ ꯗꯨꯀꯥꯟ ꯃꯐꯝꯗꯒꯤꯅꯤ ꯑꯩ ꯊꯣꯔꯛꯑꯒ ꯑꯩꯈꯣꯏ ꯄꯥꯎꯗꯝꯖꯔꯤꯕꯁꯤ꯫ ꯑꯗꯨꯅ ꯃꯔꯝ ꯑꯗꯨꯅ ꯑꯩꯈꯣꯏ ꯂꯩꯀꯥꯏꯒꯤꯗꯃꯛꯇꯗꯤ ꯌꯥꯝꯅ ꯋꯥꯔꯦ꯫ ꯄꯥꯡꯒꯩ ꯁꯣꯔꯣꯛꯀꯤ ꯃꯦꯟ ꯔꯣꯗꯇ ꯍꯥꯏꯔꯤꯕ ꯃꯐꯝ ꯖꯒꯥ ꯌꯥꯝ ꯂꯥꯎꯅ ꯂꯥꯎꯅ ꯑꯗ ꯏꯁꯤꯡꯅ ꯆꯥꯊꯣꯛꯈꯤꯗꯨꯅ ꯑꯩꯈꯣꯏꯒꯤ ꯍꯧꯖꯤꯛ ꯍꯧꯖꯤꯛꯃꯛ ꯑꯩꯈꯣꯏꯒꯤ ꯁꯤꯗ ꯐꯥꯎꯗꯣꯛ ꯐꯥꯎꯖꯤꯟ ꯄꯥꯡꯒꯩꯒ ꯑꯩꯈꯣꯏꯒꯤ ꯀꯩꯅꯣꯁꯤꯒ ꯏꯝꯐꯥꯜꯒ ꯐꯥꯎꯅꯕ ꯌꯥꯗꯅ ꯉꯁꯤꯐꯥꯎ ꯑꯗꯨꯝ ꯂꯩꯔꯤ ꯍꯥꯏꯅ ꯑꯩꯈꯣꯏ ꯍꯥꯏꯖꯕ ꯇꯥꯔꯦ꯫ ꯑꯗꯨꯒ ꯂꯩꯀꯥꯏꯒꯤ ꯑꯋꯥ ꯑꯅꯥꯁꯤꯁꯨ ꯁꯔꯀꯥꯔꯒꯤ ꯃꯥꯏꯀꯩꯗꯒꯤ ꯍꯥꯏꯕ ꯇꯥꯔꯦ, ꯁꯔꯀꯥꯔꯒꯤ ꯃꯥꯏꯀꯩꯗꯒꯤ ꯌꯥꯔꯤꯕ ꯃꯈꯩꯗꯤ ꯑꯩꯈꯣꯏꯗ ꯃꯤꯠꯌꯦꯡ ꯈꯔ ꯆꯪꯕꯤꯗꯨꯅ ꯏꯁꯤꯡ ꯀꯥꯏꯈꯤꯕꯅꯅꯤꯀꯣ ꯑꯩꯈꯣꯏ ꯑꯋꯥ ꯑꯅꯥ ꯇꯥꯔꯤꯕ ꯈꯨꯗꯤꯡꯃꯛꯁꯤ꯫ ꯑꯗꯨꯅ ꯏꯁꯤꯡ ꯍꯥꯏꯕꯁꯤꯗꯤ ꯑꯩꯈꯣꯏꯅ ꯍꯥꯏꯔꯨꯕ ꯉꯝꯗꯕ ꯑꯗꯨꯒꯨꯝꯕ ꯊꯣꯛꯄ ꯄꯥꯟꯗꯝ ꯑꯃꯅꯤ ꯍꯥꯏꯅ ꯑꯩꯈꯣꯏꯅꯁꯨ ꯈꯟꯖꯔꯦ꯫ ꯑꯗꯣ ꯇꯧꯕꯇꯕꯨ ꯂꯩꯀꯥꯏꯅꯁꯨ ꯁꯔꯀꯥꯔꯅꯁꯨ ꯃꯥꯏꯀꯩꯗꯒꯤꯁꯨ ꯑꯩꯈꯣꯏ ꯀꯔꯤꯒꯨꯝꯕ ꯈꯔꯗꯤ ꯑꯩꯈꯣꯏ ꯃꯤꯠꯌꯦꯡ ꯆꯪꯁꯤꯟꯍꯟꯅꯤꯡꯉꯤ꯫ ꯑꯩꯈꯣꯏꯒꯤ ꯑꯋꯥ ꯑꯅꯥ ꯇꯥꯔꯤꯕꯁꯤꯡꯁꯤ ꯂꯩꯀꯥꯏ ꯈꯨꯡꯒꯪꯁꯤ ꯌꯥꯝꯅ ꯆꯥꯎꯅ ꯁꯣꯛꯈ꯭ꯔꯦ꯫ ꯑꯗ ꯈꯨꯔꯥꯏ ꯀꯣꯟꯁꯝ ꯂꯩꯀꯥꯏ ꯍꯥꯏꯕ ꯇꯥꯔꯦ, ꯈꯨꯔꯥꯏ ꯈꯣꯃꯤꯗꯣꯛ ꯍꯥꯏꯕ ꯇꯥꯔꯦ꯫ ꯑꯗꯨꯅ ꯃꯁꯤꯒꯤ ꯖꯒꯥ ꯑꯦꯔꯤꯌꯥꯁꯤꯗ ꯑꯗꯨꯛꯀꯤ ꯃꯇꯤꯛ ꯑꯩꯈꯣꯏ ꯌꯨꯝ 1200-1300ꯃꯨꯛꯁꯤꯗꯤ ꯍꯧꯖꯤꯛ ꯍꯧꯖꯤꯛꯁꯤ ꯊꯨꯝꯖꯤꯟꯗꯨꯅ ꯃꯌꯨꯝꯗ ꯆꯪꯕ ꯌꯥꯗꯗꯨꯅ, ꯑꯗꯒꯤ ꯁꯣꯔꯣꯛꯀꯤ ꯃꯇꯥꯏꯗ ꯈꯔ ꯂꯩ, ꯑꯗꯒꯤ ꯑꯃꯗ ꯈꯔ ꯂꯩ ꯍꯥꯏꯕ ꯄꯣꯠꯁꯤꯗ ꯑꯗꯨꯝ ꯍꯧꯖꯤꯛ ꯍꯧꯖꯤꯛ ꯐꯥꯎꯁꯤ ꯑꯗꯨꯝ ꯂꯩꯕꯤꯔꯤ ꯃꯌꯥꯝꯁꯦ꯫ ꯑꯩꯒꯤ ꯃꯤꯡꯁꯤ ꯈꯩꯔꯨꯗꯤꯟ ꯀꯧꯏ꯫ ꯁꯤꯒꯤ ꯑꯦꯔꯤꯌꯥꯁꯤꯅ ꯀꯔꯤ ꯍꯥꯏꯗꯣꯏꯅꯣ? ꯁꯤꯒꯤ ꯑꯦꯔꯤꯌꯥꯁꯤ ꯈꯨꯔꯥꯏ ꯀꯣꯟꯁꯝ ꯂꯩꯀꯥꯏ ꯍꯥꯏꯗꯣꯏꯅꯤ, ꯑꯗꯨꯒ ꯈꯨꯔꯥꯏ ꯈꯣꯃꯤꯗꯣꯛ ꯍꯥꯏꯗꯣꯏꯅꯤ꯫ ꯈꯨꯜ ꯑꯅꯤꯅꯤ꯫ ꯁꯤꯗꯒꯤ ꯊꯨꯝꯃꯛꯄ ꯏꯁꯤꯡꯁꯤꯅ, ꯆꯦꯟꯊꯔꯛꯄ ꯏꯁꯤꯡꯁꯤꯅ ꯀꯔꯝ ꯀꯔꯝꯕ ꯂꯝ? ꯁꯤꯗꯒꯤ ꯏꯁꯤꯡꯁꯤꯅ ꯊꯣꯔꯛꯄꯗꯒꯤ, ꯁꯤꯗꯒꯤ ꯊꯣꯔꯛꯈꯤꯕ ꯏꯁꯤꯡꯁꯤꯅ ꯆꯦꯟꯊꯕꯁꯤꯅ ꯈꯥꯕꯤꯁꯣꯏꯁꯨ ꯊꯨꯝꯃꯦ, ꯑꯗꯨꯒ ꯈꯣꯃꯤꯗꯣꯛ ꯊꯨꯝꯃꯦ, ꯑꯗꯨꯒ ꯄꯣꯔꯣꯝꯄꯥꯠ ꯃꯁꯥꯡꯗ ꯊꯨꯝꯈ꯭ꯔꯤꯕ, ꯇꯤꯚꯤ ꯇꯋꯥꯔꯗ ꯊꯨꯝꯈ꯭ꯔꯤꯕ ꯏꯁꯤꯡꯁꯤꯡꯗꯨ ꯃꯁꯤꯗꯒꯤ ꯂꯥꯛꯈꯤꯕ ꯏꯁꯤꯡ ꯉꯥꯛꯇꯅꯤ꯫ ꯑꯗꯨꯒ ꯑꯃꯅ ꯑꯩꯈꯣꯏꯒꯤꯁꯤ ꯌꯥꯝꯅ ꯈꯨꯗꯣꯡꯊꯤꯕ ꯑꯃ ꯅꯪꯉꯤꯕꯅ ꯍꯩꯉꯥꯡ ꯀꯦꯟꯗ꯭ꯔꯗꯒꯤꯁꯨ ꯏꯁꯤꯡꯁꯤ ꯑꯃꯨꯛ ꯀꯥꯏꯁꯤꯟꯕꯤꯔꯛꯄ, ꯑꯗꯨꯒ ꯏꯔꯤꯟ ꯇꯨꯔꯦꯟꯗꯒꯤꯁꯨ ꯑꯃꯨꯛ ꯄꯥꯊꯕꯤꯔꯛꯄ, ꯑꯗꯨꯅ ꯃꯔꯝ ꯑꯣꯏꯔꯒ ꯀꯣꯝꯒꯨꯝꯕꯒꯤ ꯇꯥꯏꯞꯇ ꯑꯩꯈꯣꯏꯒꯤꯁꯦ ꯀꯨꯠꯁꯨ ꯀꯨꯠꯄꯅꯤꯅ ꯑꯗꯨꯒꯨꯝꯕꯗꯨꯗ ꯑꯗꯨ ꯍꯧꯖꯤꯛ ꯍꯧꯖꯤꯛꯃꯛ ꯑꯗꯨꯃꯥꯏꯅ ꯑꯗꯨꯝ ꯊꯦꯡꯅꯗꯨꯅ ꯂꯩꯔꯦ ꯄ꯭ꯔꯖꯥꯁꯤꯡꯅ ꯋꯥꯅ꯫ ꯄꯥꯕꯨꯡꯒꯤꯁꯦ ꯁꯤꯗ ꯌꯨꯝꯁꯨ ꯑꯣꯏꯕꯤꯕ꯭ꯔꯥ? ꯌꯨꯝꯁꯤ ꯑꯩꯁꯤ ꯌꯨꯝ ꯑꯣꯏꯖꯗꯦ, ꯌꯨꯝꯗꯤ ꯁꯤꯗꯩ ꯆꯪꯈ꯭ꯔꯒ ꯑꯩꯈꯣꯏꯒꯤ ꯀꯥꯔꯣꯡꯊꯣꯡ ꯍꯥꯏꯕ ꯂꯩꯀꯥꯏꯗꯨꯅꯦ꯫ ꯑꯗꯨꯒ ꯍꯧꯖꯤꯛ ꯍꯧꯖꯤꯛꯀꯤ ꯌꯨꯝꯗꯨ ꯑꯩꯈꯣꯏ ꯆꯪꯕ ꯌꯥꯖꯗ꯭ꯔꯤ꯫ ꯑꯩꯈꯣꯏ ꯀꯩꯅꯣꯗ ꯔꯤꯂꯤꯐ ꯀꯦꯝꯗ ꯑꯗꯨꯝ ꯂꯩꯔꯤ꯫ ꯑꯗꯣ ꯑꯩꯈꯣꯏ ꯈꯧꯔꯤ ꯌꯧꯋꯦ, ꯊꯥꯖꯤꯟ ꯌꯧꯗꯨꯅ ꯑꯗꯨꯝ ꯍꯧꯖꯤꯛ ꯍꯧꯖꯤꯛꯁꯤ ꯏꯁꯤꯡꯁꯤ ꯑꯗꯨꯝ ꯆꯪꯕ ꯌꯥꯗꯗꯨꯅ ꯌꯨꯝꯁꯨ ꯑꯗꯨꯝ ꯂꯩꯔꯤꯕꯅꯤ ꯍꯧꯖꯤꯛ ꯍꯧꯖꯤꯛ꯫ ꯏꯁꯥꯗꯤ ꯀꯥꯏꯗ ꯂꯩꯒꯦ? ꯏꯁꯥꯁꯦ ꯍꯧꯖꯤꯛ ꯍꯧꯖꯤꯛꯁꯤ ꯑꯩꯈꯣꯏꯒꯤ ꯖꯤꯂꯥ ꯑꯃꯨꯒꯤ ꯍꯥꯏꯕ ꯇꯥꯔꯦ, ꯑꯗꯨꯁꯨ ꯂꯩꯔꯦ꯫ ꯑꯗꯨꯒ ꯖꯥꯃꯤꯌꯥꯒꯤ ꯑꯩꯈꯣꯏꯒꯤ ꯖꯥꯃꯤꯌꯥ ꯍꯂꯤꯃꯥ ꯑꯖꯤꯖꯀꯤ ꯑꯩꯈꯣꯏꯒꯤ ꯐꯥꯎꯟꯗꯔ ꯑꯩꯈꯣꯏꯒꯤ ꯍꯥꯖꯤ ꯁꯥꯍꯤꯕꯀꯤꯗꯁꯨ ꯑꯗꯨꯃꯛ ꯑꯩꯈꯣꯏꯒꯤ ꯔꯤꯂꯤꯐ ꯀꯦꯝ ꯍꯥꯡꯗꯨꯅ ꯑꯗꯨꯝ ꯑꯩꯈꯣꯏ ꯃꯌꯥꯝ ꯇꯥꯁꯟꯗꯅ ꯏꯁꯤꯡꯁꯤꯅ ꯌꯥꯔꯛꯇꯕꯗꯒꯤ ꯑꯩꯈꯣꯏꯅ ꯈꯣꯝꯖꯤꯜꯂꯒ ꯄꯨꯁꯤꯜꯂꯒ ꯊꯝꯃꯝꯕꯁꯨ ꯑꯗꯨꯝ ꯂꯩꯔꯦ꯫ ꯑꯗꯣ ꯗꯨꯀꯥꯟꯒꯤ ꯄꯣꯠꯇꯤ ꯀꯌꯥꯝ ꯌꯥꯎꯔꯦ? ꯗꯨꯀꯥꯟꯒꯤ ꯄꯣꯠꯁꯤ ꯑꯩꯒꯤꯁꯤ ꯇꯦꯛꯊꯔꯛꯄꯅꯤꯅ ꯏꯁꯤꯡꯅꯤꯅ ꯑꯗꯣ ꯌꯥꯝꯗ꯭ꯔꯕꯗ ꯂꯨꯄꯥ ꯂꯥꯈ 4-5ꯃꯨꯛꯀꯤ ꯑꯦꯚꯔꯦꯖ ꯑꯗꯨꯃꯥꯏꯅ ꯑꯗꯨꯝ ꯑꯩꯉꯣꯟꯗꯒꯤꯁꯨ ꯃꯥꯡꯈ꯭ꯔꯦ ꯗꯨꯀꯥꯟꯒꯤ ꯄꯣꯠꯁꯦ꯫ ꯂꯧꯊꯣꯛꯄꯁꯨ ꯅꯪꯍꯧꯗ꯭ꯔꯦ꯫ ꯑꯩꯈꯣꯏ ꯇꯁꯦꯡꯅꯅ ꯏꯁꯤꯡ ꯀꯥꯏꯔꯦ ꯍꯥꯏꯕꯒ ꯌꯥꯝ ꯅꯛꯅꯕ ꯄꯣꯠ ꯑꯃ ꯑꯣꯏꯕꯅꯤꯅ, ꯈꯨꯗꯛ ꯈꯨꯗꯛꯇ ꯂꯣꯏꯅꯃꯛꯅꯤ ꯁꯤꯗ ꯂꯩꯔꯤꯁꯤꯡꯁꯤ ꯂꯣꯏꯅ ꯈꯨꯗꯛꯇ ꯀꯔꯤꯝꯇ ꯄꯣꯠ ꯆꯩꯗꯤ ꯑꯝꯇ ꯂꯧꯊꯣꯛꯄ ꯅꯪꯍꯧꯗ꯭ꯔꯦ꯫ ꯑꯗꯨꯒꯤꯗꯤ ꯑꯗꯨ ꯑꯩ ꯁꯦꯡꯅ ꯍꯥꯏꯔꯕꯗ ꯁꯔꯀꯥꯔꯗꯒꯤ ꯑꯩ ꯃꯇꯦꯡ ꯈꯔꯗꯤ ꯑꯩꯁꯨ ꯄꯥꯝꯃꯤ꯫ ꯃꯔꯝꯗꯤ ꯂꯩꯇꯕꯅꯤꯅ ꯑꯩꯈꯣꯏꯁꯨ ꯁꯤ ꯁꯨꯔꯒ ꯆꯥꯔꯒ ꯑꯗꯨꯝ ꯍꯤꯡꯖꯕꯅꯤꯅ ꯃꯁꯤꯗꯒꯤ ꯑꯃꯥꯡ ꯑꯇꯥ ꯊꯣꯛꯈꯤꯕ ꯍꯥꯏꯁꯤꯅ ꯃꯤꯒꯤꯁꯨ ꯌꯥꯎꯔꯦ, ꯑꯩꯒꯤꯁꯤ ꯃꯤꯒꯤ ꯄꯣꯠꯁꯨ ꯑꯗꯨꯃꯛ ꯌꯥꯎꯔꯤ ꯑꯩꯒꯤꯁꯤ꯫ ꯑꯗꯣ ꯑꯩꯉꯣꯟꯗꯁꯨ ꯑꯗꯨꯝ ꯃꯤꯅꯁꯨ ꯄ꯭ꯔꯣꯕ꯭ꯂꯦꯝ ꯑꯣꯏꯔꯛꯄ ꯌꯥꯏ꯫ ꯍꯧꯖꯤꯛ ꯍꯧꯖꯤꯛꯀꯤ ꯐꯥꯎꯗꯤ ꯃꯣꯏ ꯍꯥꯏꯔꯛꯇ꯭ꯔꯤ꯫ ꯑꯗꯣ ꯍꯥꯏꯔꯛꯄꯁꯨ ꯌꯥꯏ ꯍꯥꯏꯅꯁꯨ ꯈꯜꯂꯤ꯫ ꯑꯗꯣ ꯍꯥꯏꯔꯛꯑꯒꯁꯨ ꯏꯁꯤꯡꯅ ꯇꯧꯕꯅꯤꯅ ꯍꯥꯏꯅ ꯑꯩ ꯑꯗꯨꯝ ꯏꯁꯤꯡ ꯑꯦꯔꯤꯌꯥꯁꯤꯅ ꯑꯗꯨꯝ ꯑꯩꯈꯣꯏꯗ ꯑꯗꯨꯝ ꯔꯤꯀ꯭ꯋꯦꯁ ꯇꯧꯒꯦ ꯍꯥꯏꯕ ꯋꯥꯈꯜꯂꯣꯟꯗꯤ ꯑꯩꯉꯣꯟꯗ ꯑꯩ ꯏꯁꯥꯗ ꯑꯗꯨꯝ ꯂꯩꯖꯩ꯫